ꯃꯌꯥꯝ, ꯑꯩꯈꯣꯏꯒꯤ ꯚꯤꯗꯤꯑꯣ ꯌꯦꯡꯕꯤꯔꯤꯕ ꯃꯌꯥꯝꯁꯦ ꯁꯤꯂꯥꯅ ꯈꯤꯇꯪ ꯋꯥꯔꯧꯕꯅꯤꯀꯣ꯫ ꯀꯩꯒꯤ? ꯃꯔꯨꯝ ꯃꯆꯨꯁꯤꯕꯨ ꯃꯌꯥꯝ? ꯉꯥ ꯃꯔꯨꯝ ꯃꯆꯨꯁꯦ ꯁꯨꯃꯥꯏꯅ ꯇꯧꯋꯦ꯫ ꯉꯥꯗꯤ ꯀꯩꯅꯣꯅꯤ, ꯐ꯭ꯔꯦꯁ ꯑꯣꯏꯕ ꯉꯥꯅꯦꯕ꯫ ꯑꯗꯨ ꯃꯌꯥꯝ ꯀꯃꯥꯏꯅ ꯇꯧꯔꯤꯅꯣ ꯁꯤꯁꯦ? ꯁꯤꯂꯥꯅꯕꯨ ꯆꯥꯅꯤꯡꯉꯦ ꯍꯥꯏꯔꯗꯤ ꯍꯦꯛꯇ ꯂꯩꯗꯕ ꯉꯝꯗꯕ ꯀꯤꯕꯒꯤꯀꯣ꯫ ꯖꯥꯗꯨꯅꯦꯌꯦ ꯁꯤ ꯊꯧꯔꯛꯏꯁꯦ꯫ ꯂꯣꯏꯔꯦ ꯊꯧꯕꯗꯤ ꯃꯥ ꯁꯤꯗꯩꯗ꯫ ꯑꯦꯛꯁꯄꯥꯔꯠ ꯑꯣꯏꯔꯦ꯫ ꯃꯌꯥꯝ, ꯗꯦꯜꯂꯤꯁꯤ ꯅꯣꯡ ꯇꯥꯔꯦꯍꯦ꯫ ꯌꯦꯡꯉꯣ꯫ ꯑꯩꯒꯤ ꯁꯥꯇꯤꯟꯁꯤꯗꯤ ꯊꯣꯏꯊꯣꯏꯅ ꯀꯔꯤꯅꯣ ꯁꯤꯗꯩꯗ ꯁꯥꯔ ꯊꯝꯃꯤꯁꯤꯗꯤ? ꯉꯁꯤꯗꯤ ꯁꯤꯂꯥꯁꯦ ꯃꯁꯥ ꯅꯨꯡꯉꯥꯏꯇꯦ, ꯏꯟꯖꯥꯡ ꯑꯍꯥꯎꯕ ꯑꯝꯇ ꯆꯥꯅꯤꯡꯉꯦꯌꯦ꯫ ꯑꯗꯨꯒꯤ ꯉꯥꯏꯍꯥꯛꯇꯪ ꯂꯩꯔꯒ ꯉꯥ ꯂꯩꯔꯨꯒꯦ꯫ ꯁꯤꯂꯥꯅꯕꯨ ꯆꯥꯅꯤꯡꯉꯦ ꯍꯥꯏꯔꯗꯤ ꯍꯦꯛꯇ ꯂꯩꯗꯕ ꯉꯝꯗꯕ ꯀꯤꯕꯒꯤꯀꯣ꯫ ꯁꯤꯂꯥꯅ ꯑꯗꯨ ꯍꯥꯏ꯫ ꯁꯤꯂꯥꯅ ꯑꯗꯨ ꯍꯥꯏ, ꯑꯗꯥ ꯍꯥꯏ꯫ ꯁꯤ ꯃꯇꯥꯡꯁꯤ ꯀꯛꯊꯠꯂꯒꯦꯗ ꯍꯣꯔꯦꯟ ꯑꯃꯨꯛ꯫ ꯃꯤꯅ ꯁꯤꯂꯥꯗ ꯄꯜꯂꯛꯏ ꯕ꯭ꯂꯣꯛꯁꯦ꯫ ꯃꯥꯁꯦ ꯖꯒꯣꯏ ꯁꯥꯒꯦꯌꯦ꯫ ꯃꯥ ꯖꯒꯣꯏ ꯁꯥꯅꯤꯡꯕꯅ ꯉꯥꯎꯔꯦ꯫ ꯐꯤꯁꯦ ꯃꯃꯥꯏꯅ ꯏꯟꯕꯩ ꯃꯑꯣꯡꯅꯦ ꯃꯥꯅ ꯇꯝꯃꯤꯁꯤꯅ꯫ ꯙꯤꯟ ꯇꯥꯡ ꯇꯥꯡ, ꯙꯤꯟ ꯇꯥꯡ ꯇꯥꯡ, ꯙꯤꯟ ꯒ ꯙꯤꯟ ꯒ ꯙꯤꯟ ꯇꯥꯡ ꯇꯥꯡ, ꯙꯤꯟ ꯇꯥꯡ ꯇꯥꯡ, ꯙꯤꯟ ꯇꯥꯡ ꯇꯥꯡ꯫ ꯖꯒꯣꯏꯁꯨ ꯁꯥꯏ, ꯃꯥ ꯀꯣꯏꯌꯦꯡꯁꯨ ꯌꯦꯡꯉꯤ, ꯈꯣꯏ ꯄꯥꯏꯕ, ꯀꯔꯤ ꯄꯥꯏꯕ꯫ ꯂꯣꯏꯔꯕꯣ? ꯌꯥꯔꯕꯣ ꯖꯒꯣꯏꯁꯦ? ꯌꯥꯔꯦ, ꯌꯥꯔꯦ꯫ ꯁꯤꯗꯩꯗ ꯅꯣꯡꯁꯨ ꯍꯧꯖꯤꯛ ꯈꯤꯇꯪ ꯍꯥꯡꯈ꯭ꯔꯦ, ꯑꯗꯨꯒꯤ ꯏꯟꯖꯥꯡ ꯅꯥꯄꯤ ꯂꯧꯕ ꯂꯥꯛꯄꯅꯦ꯫ ꯁꯤꯗꯒꯤꯁꯨ ꯃꯅꯥ ꯃꯁꯤꯡ ꯈꯔ ꯂꯧꯔꯦ꯫ ꯑꯗꯨ ꯌꯣꯜꯂꯤꯕ ꯄꯣꯠꯁꯦ ꯌꯥꯝ ꯅꯨꯡꯉꯥꯏ꯫ ꯌꯥꯝ ꯅꯨꯡꯉꯥꯏꯔꯦ꯫ ꯁꯤꯗ ꯍꯧꯖꯤꯛ ꯉꯥꯡꯉꯤꯕ ꯅꯨꯄꯥꯁꯦ ꯃꯉꯣꯟꯗꯩ ꯂꯧꯔꯛꯄꯅꯦ꯫ ꯃꯥ ꯉꯥꯡꯕꯁꯦ ꯇꯥꯕ ꯌꯥꯝ ꯅꯨꯡꯉꯥꯏ꯫ ꯑꯗꯨ ꯁꯤꯗ ꯉꯥ ꯈꯤꯇꯪꯒ ꯂꯧꯈꯤꯒꯦ, ꯑꯗꯨꯒ ꯍꯜꯂꯅꯤ꯫ ꯅꯣꯡ ꯆꯨꯐꯦꯠ ꯆꯨꯐꯦꯠ ꯇꯧꯕꯅꯤꯅ ꯄꯣꯠ ꯌꯥꯝ ꯄꯥꯏꯕ ꯈꯣꯠꯄꯁꯨ ꯅꯨꯡꯉꯥꯏꯇꯦ, ꯏꯇꯣꯟꯗꯁꯨ ꯑꯣꯏꯕꯅꯤꯅ꯫ ꯃꯐꯝꯗꯤ ꯅꯣꯡ ꯆꯨꯔꯨꯕꯒꯤ ꯆꯣꯠ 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 ꯂꯥꯎꯔꯤꯁꯦ꯫ ꯍꯩ ꯈꯤꯇꯪꯗꯤ ꯂꯩꯈꯤꯗ ꯌꯥꯔꯣꯏ꯫ ꯑꯃ ꯑꯩꯈꯣꯏꯒꯤ ꯌꯨꯝꯒꯤ ꯀꯥꯔꯣꯠꯇꯣ ꯑꯗꯨ ꯊꯤꯕꯅꯦ, ꯉꯁꯤꯗꯤ ꯌꯥꯎꯗ꯭ꯔꯦ ꯑꯝꯇ꯫ ꯀꯩꯅꯣꯗꯤ, ꯀꯥꯔꯣꯠ ꯑꯈꯥꯕꯤꯕꯨꯗꯤ ꯈꯤꯇꯪ ꯂꯧꯔꯛꯑꯦ꯫ ꯐꯗꯤ ꯐꯖꯩ, ꯂꯨꯄꯥ 100ꯒꯤ ꯀꯦꯖꯤ 1.5ꯅꯦ ꯍꯥꯏ꯫ ꯁꯤꯗꯁꯨ ꯖꯥꯃꯨꯟ꯫ ꯍꯣꯔꯦꯟ ꯊꯨꯝꯃꯝꯒꯗ꯭ꯔꯥ ꯊꯨꯝꯃꯝꯃꯣꯏꯗ꯭ꯔꯥ ꯈꯪꯗꯦ꯫ ꯃꯁꯛꯇꯤ ꯌꯥꯝ ꯐꯖꯩ, ꯆꯥꯎꯁꯨ ꯌꯥꯝ ꯆꯥꯎꯋꯦ꯫ ꯑꯩꯗꯤ ꯀꯩꯅꯣꯅꯦ, 100 ꯀꯦꯖꯤ 2.5ꯅꯦꯕꯀꯣ꯫ ꯁꯤꯁꯨ ꯀꯦꯖꯤ 2.5꯫ ꯑꯩꯗꯤ 1.5 ꯚꯥꯞꯇꯅꯦ, 1.5ꯒꯤ ꯚꯥꯞꯇ ꯈꯜꯂꯤꯅꯦ꯫ ꯀꯦꯖꯤꯁꯤ ꯊꯨꯝꯒꯗ꯭ꯔꯥ ꯊꯨꯝꯃꯣꯏꯗ꯭ꯔꯥ ꯈꯪꯗꯦ, ꯑꯁꯨꯛ ꯍꯣꯡꯅ ꯄꯤꯔꯤꯁꯦ꯫ ꯅꯠꯇ꯭ꯔꯒ ꯅꯣꯡ ꯇꯥꯕꯁꯤꯗ ꯀꯁꯇꯃꯔ ꯂꯥꯛꯇꯕꯒꯤ ꯍꯣꯡꯅ ꯄꯤꯊꯣꯛꯏꯕ꯭ꯔꯥ? ꯅꯍꯥꯟꯈꯩꯗꯤ ꯀꯦꯖꯤ 1.5 ꯅꯠꯇ꯭ꯔ 2ꯗ ꯄꯤꯕꯅꯦꯕ 100ꯁꯦ꯫ ꯉꯁꯤꯗꯤ 2.5 ꯄꯤꯔꯛꯑꯦ꯫ ꯇꯧꯕꯨꯗꯤ ꯅꯣꯡ ꯆꯨꯕꯁꯦ ꯀꯁꯇꯃꯔ ꯂꯥꯛꯄꯒꯤ ꯆꯥꯡꯕꯨꯗꯤ ꯌꯥꯝ ꯅꯦꯝꯃꯦꯀꯣ꯫ ꯉꯥ ꯂꯩꯐꯝ ꯌꯥꯎꯔꯦ꯫ ꯌꯦꯡꯉꯣ, ꯂꯩꯈꯣꯝꯁꯤꯒ ꯆꯂꯥꯛ ꯁꯥꯏ ꯆꯠꯄ꯫ ꯁꯤꯗ ꯂꯩꯔꯦ ꯑꯩꯈꯣꯏꯒꯤ ꯉꯥ ꯂꯧꯐꯝꯁꯤ꯫ ꯃꯑꯣꯡ ꯌꯦꯡꯒꯦ꯫ ꯉꯥꯁꯤ ꯅꯍꯥꯟ ꯂꯧꯕꯗꯤ ꯐ꯭ꯔꯦꯁ ꯑꯣꯏꯕꯗꯤ ꯌꯥꯎꯍꯧꯕꯅꯦ, ꯑꯍꯤꯡꯕꯁꯨ ꯌꯥꯎꯕ꯭ꯔꯥ ꯌꯥꯎꯗꯕ꯭ꯔꯥ ꯈꯪꯗꯦ꯫ ꯁꯤ ꯃꯣꯏ ꯉꯥꯁꯦ ꯐ꯭ꯔꯦꯁꯇꯤ ꯌꯥꯝ ꯑꯣꯏꯔꯤꯀꯣ, ꯑꯍꯤꯡꯕ ꯅꯠꯇ꯭ꯔꯒꯁꯨ꯫ ꯑꯗꯣ ꯁꯤ ꯈꯔ ꯑꯆꯧꯕ ꯀꯦꯖꯤ 1ꯗꯒꯤ ꯍꯦꯟꯕ, ꯀꯦꯖꯤ 2 ꯇꯥꯕ ꯈꯔ, ꯁꯤꯅ 240 ꯍꯥꯏꯕ, ꯑꯗꯨꯒ ꯀꯦꯖꯤ 1ꯃꯨꯛꯇꯪ ꯇꯥꯕꯁꯤꯅ 220꯫ ꯁꯤꯗ ꯀꯩꯅꯣꯁꯨ, ꯃꯔꯨꯝꯁꯦ ꯇꯣꯉꯥꯟꯅ ꯌꯣꯜꯂꯤ꯫ ꯃꯔꯨꯝꯁꯦ ꯑꯩ ꯍꯪꯉꯛꯀꯦ ꯀꯌꯥꯅꯣ꯫ ꯑꯁꯤꯗ ꯁꯦꯝꯃꯤꯁꯤꯅ ꯑꯩ ꯉꯥꯅꯦ, ꯀꯦꯖꯤ 1ꯒ ꯒ꯭ꯔꯥꯝ 400꯫ ꯄꯋꯥꯗ ꯂꯨꯄꯥ 40ꯅꯦ꯫ ꯑꯗꯨꯗꯤ 180 ꯇꯥꯔꯦ ꯀꯦꯖꯤꯗ ꯃꯔꯨꯝꯁꯦ꯫ ꯑꯩ ꯄꯋꯥ ꯑꯃ, ꯁꯤꯂꯥꯗ ꯃꯔꯨꯝ ꯆꯥꯅꯤꯡꯉꯦꯅ ꯍꯥꯏꯍꯧꯕꯅꯦ, ꯑꯗꯨꯒꯤ ꯃꯔꯨꯝꯁꯦ ꯄꯋꯥ ꯑꯃꯒ ꯂꯧꯕꯤꯔꯒꯦ꯫ ꯑꯩ ꯕ꯭ꯂꯣꯛꯁꯦ ꯑꯗꯨꯝ, ꯑꯗꯨ ꯃꯌꯥꯝꯅ ꯑꯩꯒꯤ ꯕ꯭ꯂꯣꯛꯁꯤꯗ ꯁꯤꯂꯥꯗ ꯄꯟ ꯂꯩ ꯍꯥꯏ꯫ ꯑꯗꯣ ꯑꯩꯈꯣꯏ ꯑꯅꯤꯈꯛ ꯂꯩꯕꯅꯤꯅ ꯃꯥ ꯅꯠꯇ꯭ꯔꯗꯤ ꯀꯅꯥ ꯄꯟꯅꯤꯀꯣ ꯃꯌꯥꯝ? ꯍꯥꯏꯗꯤ ꯑꯩꯅ ꯆꯥꯅꯤꯡꯕꯗꯨ ꯃꯥꯅ ꯑꯃꯨꯛ ꯍꯥꯏꯕ, ꯃꯥꯅ ꯆꯥꯅꯤꯡꯕꯗꯨꯅ ꯑꯩꯅ ꯑꯃꯨꯛ ꯍꯥꯏꯕ, ꯑꯗꯨ ꯅꯠꯇꯅ ꯑꯇꯣꯞꯄꯗꯤ ꯀꯅꯥ ꯄꯜꯂꯨꯅꯤ? ꯑꯗꯨꯒꯤ ꯄꯟꯕꯅꯤ, ꯃꯌꯥꯝ ꯋꯥꯔꯧꯕꯤꯕ ꯌꯥꯗꯦ꯫ ꯕ꯭ꯂꯣꯛꯁꯤ ꯁꯤꯂꯥꯒꯤꯅꯤ, ꯃꯥꯅ ꯃꯄꯨꯅꯤꯅꯀꯣ, ꯃꯥꯏ ꯃꯃꯤꯡ ꯈꯔ ꯌꯥꯝ ꯄꯟ ꯇꯥꯔꯦ꯫ ꯂꯥꯛꯑꯦ, ꯄꯣꯠ ꯃꯌꯥꯝ ꯂꯩꯔꯒ꯫ ꯏꯁ, ꯖꯦꯁꯤꯒꯁꯦ ꯍꯔꯥꯎꯏ꯫ ꯉꯁꯥꯏꯗꯒꯤ ꯉꯥꯏꯔꯤꯅꯦ ꯃꯥ꯫ ꯂꯥꯛꯄ ꯀꯨꯏꯃꯟꯈꯔꯦ ꯃꯥ ꯍꯥꯏꯕ꯫ ꯄꯣꯠꯁꯦ ꯂꯨꯝꯃꯦ, ꯂꯨꯝꯃꯦ, ꯂꯨꯝꯃꯦꯕ꯫ ꯑꯁ, ꯁꯥꯇꯤꯟ ꯇꯥꯊꯣꯛꯈ꯭ꯔꯦ, ꯁꯥꯇꯤꯟ ꯂꯩꯔꯛꯄꯅꯤ꯫ ꯁꯤꯒꯤ ꯁꯥꯇꯤꯟꯁꯦ ꯁꯤꯇꯤꯖꯟꯒꯤꯗꯨꯅꯦ꯫ ꯃꯣꯏ ꯂꯨꯄꯥ 360ꯅꯦꯌꯦ, ꯑꯗꯣ 300ꯗꯩꯗꯤ ꯇꯥꯎ ꯌꯥꯗ꯭ꯔꯦ꯫ 300ꯗ ꯂꯧꯔꯦ꯫ ꯁꯤꯇꯤꯖꯟꯒꯤ ꯍꯥꯏꯁꯦ ꯑꯩꯗꯤ ꯈꯪꯗꯦ꯫ ꯁꯥꯇꯤꯟꯒꯤꯗ ꯈꯔ ꯀꯩꯅꯣ ꯇꯧꯅꯦꯕ꯫ 250 ꯂꯧꯕ ꯌꯥꯕꯁꯨ ꯃꯌꯥꯝ ꯂꯩꯍꯧꯋꯦꯕꯀꯣ꯫ ꯁꯤꯁꯦ ꯄꯣꯠꯁꯦ ꯈꯔ ꯂꯤꯡꯕ꯫ ꯑꯣ, ꯍꯣꯏ, ꯌꯥꯏ꯫ ꯂꯦꯁꯤꯒꯤ ꯔꯦꯟꯀꯣꯠ ꯂꯩꯔꯛꯑꯦ꯫ ꯁꯤ ꯀꯩꯅꯣ? ꯔꯦꯟꯀꯣꯠꯅꯦ꯫ ꯁꯤꯁꯤꯅ ꯅꯣꯡ ꯇꯥꯔꯀꯥꯟꯗ ꯊꯣꯏꯊꯣꯏꯅ ꯀꯩꯅꯣ ꯍꯥꯏꯗꯤ ꯃꯥꯗꯤ ꯈꯣꯡꯅ ꯆꯠꯄꯅꯤꯅꯅꯦ, ꯔꯦꯟꯀꯣꯠꯁꯤꯅ, ꯁꯥꯇꯤꯟꯕꯨꯗꯤ ꯇꯨꯞꯄꯤꯔꯅꯤ, ꯑꯗꯨ ꯃꯈꯥ ꯊꯪꯕ ꯁꯔꯨꯛꯇꯨꯗ ꯆꯣꯠꯀꯜꯂꯤꯗꯅ꯫ ꯁꯦ, ꯁꯦ, ꯁꯦ꯫ ꯂꯩ ꯊꯣꯛꯄꯤꯗꯒ ꯂꯩꯍꯧꯗ꯭ꯔꯣ? ꯂꯩ ꯊꯣꯛꯏꯁꯤꯗꯤ꯫ ꯑꯣ, ꯃꯁꯥꯅ ꯃꯁꯥ ꯊꯣꯛꯆꯕꯁꯤꯗꯅꯦ꯫ ꯆꯥꯎꯖꯁꯅꯨ, ꯆꯥꯎꯕ ꯐꯩ꯫ ꯃꯃꯥ ꯑꯗꯨꯝ ꯁꯦꯝꯒꯦ ꯌꯥꯅꯤ꯫ ꯑꯗꯨ ꯍꯥꯞꯆꯒꯦ, ꯆꯞ ꯆꯥꯔꯦ꯫ ꯑꯆꯧꯕꯁꯤꯅ ꯐꯔꯤꯅꯦ, ꯇꯨ ꯆꯞ ꯑꯗꯨ ꯆꯞ ꯆꯥꯔꯦ ꯀꯥ꯫ ꯍꯥꯏꯗꯤ ꯈꯣꯡꯎꯞ ꯐꯥꯎ ꯑꯥ ꯌꯧꯕꯗꯣ꯫ ꯌꯦꯡꯒꯦ꯫ ꯖꯥꯗꯨ ꯃꯥꯜꯂꯦ꯫ ꯁꯤꯁꯦ ꯊꯥꯏꯌꯦꯕꯀꯣ꯫ ꯈꯤꯇꯪ ꯄꯥꯔꯞ ꯇꯧꯕ ꯑꯃꯁꯨ ꯌꯥꯎꯋꯦꯕ꯫ ꯄꯥꯔꯞ ꯇꯧꯕꯗꯨꯗꯤ ꯉꯥꯡꯅꯔꯗꯤ ꯂꯨꯄꯥ 200ꯗ ꯐꯥꯎ ꯌꯥꯅꯦꯕ꯫ ꯁꯤꯁꯤꯅ 240ꯗ ꯂꯧꯔꯦ꯫ ꯑꯣ, ꯑꯣ꯫ ꯌꯥꯔꯦ, ꯌꯥꯔꯦ꯫ ꯄꯣꯠꯁꯦ ꯊꯥꯏꯌꯦꯕ꯫ ꯑꯗ 230 ꯐꯥꯎꯗ ꯑꯩꯅ ꯍꯥꯏꯔꯕꯅꯤ, ꯌꯥꯗꯤ ꯌꯥꯔꯕꯅꯤ ꯌꯣꯟꯕ ꯅꯨꯄꯥꯗ꯫ ꯑꯗ ꯃꯄꯨ ꯃꯦꯅꯦꯖꯔꯗꯨꯅ 240, 240 ꯑꯅ ꯑꯩꯅ ꯂꯧꯖꯔꯁꯅꯨ 10ꯗ꯫ ꯍꯣꯏ, ꯍꯣꯏ, ꯍꯣꯏ꯫ ꯄꯣꯠꯇꯤ ꯌꯦꯡꯉꯣ, ꯌꯥꯝ ꯊꯥꯕ꯫ ꯄꯥꯏꯕꯗ꯫ ꯌꯥꯏ, ꯐꯗꯧ ꯃꯥꯜꯂꯦ꯫ ꯖꯔ ꯂꯥꯎ ꯁꯦꯒꯥꯏꯒꯗꯕ ꯄꯣꯠ ꯑꯣꯏꯗꯦꯕ꯫ ꯑꯄꯥꯕꯁꯨ ꯂꯩꯍꯧꯋꯦꯕꯀꯣ꯫ ꯑꯗꯣ ꯃꯌꯥꯝ ꯍꯩꯅꯧꯁꯦ ꯅꯣꯡ ꯆꯨꯕꯗꯨꯗꯀꯣ꯫ ꯃꯈꯥꯗ ꯑꯗꯨꯝ ꯎꯠꯂꯛꯑꯣ꯫ ꯑꯩ ꯀꯩꯅꯣ ꯇꯧꯔꯛꯑꯣꯔꯥ? ꯑꯩ ꯑꯗꯨꯝ ꯄꯥꯏꯔꯛꯀꯦ, ꯅꯪ ꯑꯗꯨꯝ ꯇꯧꯔꯣ꯫ ꯑꯩ ꯄꯣꯠ ꯈꯨꯠꯁꯦ ꯄꯥꯏ ꯌꯥꯔꯣꯏꯗꯅ꯫ ꯑꯗꯣ ꯃꯌꯥꯝ ꯃꯊꯣꯏ ꯇꯧꯅꯣ꯫ ꯑꯩ ꯏꯆꯥꯅ ꯍꯔꯥꯎꯕꯁꯤꯗꯤ ꯕꯥ, ꯁꯤ ꯃꯥꯔꯀꯦꯠ ꯆꯅꯝꯁꯦ ꯆꯠꯂꯨꯔꯒ꯫ ꯂꯨꯄꯥ 80ꯒꯤꯅꯦ꯫ ꯑꯣ, ꯌꯥꯝ ꯌꯥꯝꯃꯦ꯫ ꯄꯋꯥꯗ 40꯫ ꯑꯩ 100ꯒꯤꯅꯦꯕ꯫ ꯄꯋꯥꯗ 40ꯅꯦꯕꯀꯣ꯫ ꯑꯗꯣ ꯂꯨꯄꯥ 100ꯒꯤ ꯑꯗꯨꯝ ꯍꯥꯞꯆꯤꯜꯂꯛꯑꯕ꯫ ꯐꯩꯌꯦ, ꯐꯩꯌꯦ꯫ ꯆꯅꯝꯁꯨ ꯄꯧꯕꯅꯦ ꯌꯥꯝ꯫ ꯄꯧ꯫ ꯍꯩꯅꯧꯁꯦ ꯌꯥꯝ ꯆꯥꯎꯋꯦ꯫ ꯍꯩꯅꯧꯁꯦ ꯆꯥꯎꯕꯅꯦ꯫ ꯌꯥꯝ ꯂꯨꯝꯃꯝꯒꯅꯤꯌꯦ ꯀꯀꯥ ꯅꯪ ꯄꯨꯔꯛꯏꯁꯦ꯫ ꯀꯦꯖꯤ 2.5ꯅꯦ ꯍꯩꯅꯧꯁꯦ ꯂꯨꯄꯥ 100ꯒꯤ꯫ ꯅꯣꯡ ꯆꯨꯕꯗꯨꯗ ꯅꯍꯥꯟꯈꯩꯗꯤ 1.5ꯈꯛ ꯇꯧꯋꯤꯗꯅ꯫ ꯐꯖꯕꯅꯦ ꯍꯩꯅꯧ ꯌꯥꯝꯅ꯫ ꯑꯗꯨꯒ ꯁꯤꯃꯗꯤ ꯈꯤꯇꯪ ꯁ꯭ꯋꯥꯏꯗ ꯄꯦꯜꯂꯦ, ꯑꯇꯩꯗꯤ ꯀꯟꯕꯅꯦ꯫ ꯑꯩꯅ ꯍꯥꯏꯗꯤ ꯀꯟꯕꯗꯤ ꯊꯝꯕꯗꯤ ꯌꯥꯒꯗꯧꯗꯣ꯫ ꯑꯗꯩ ꯑꯋꯥꯊꯕꯤ꯫ ꯃꯥꯅ ꯍꯣꯟꯗꯣꯔꯛꯏ ꯃꯌꯥꯝꯁꯦ꯫ ꯃꯥ ꯑꯩ ꯄꯣꯠ ꯂꯩꯕ ꯃꯌꯥꯝꯗꯣ ꯄꯨꯊꯣꯔꯛꯑꯦ꯫ ꯍꯥꯏꯗꯤ ꯃꯥꯗꯤ ꯄꯣꯠ ꯁꯨꯃꯥꯏꯅ ꯂꯩꯔ ꯁꯤꯁꯤꯅ ꯄꯨꯔꯛꯄꯁꯦ꯫ ꯀꯦꯖꯤꯗ 50ꯅꯦ, ꯑꯗꯣ ꯀꯦꯖꯤ ꯑꯃ ꯈꯔ ꯍꯦꯟꯕꯩ ꯂꯨꯄꯥ 60ꯗ ꯂꯧꯔꯦ꯫ ꯊꯣꯏꯊꯣꯏꯒꯤꯁꯨ ꯃꯥ ꯑꯌꯨꯛꯀꯤ ꯍꯥꯞꯄꯤꯕꯗꯣ꯫ ꯍꯩꯅꯧ ꯑꯗꯨꯝ ꯁꯨꯝ ꯅꯨꯡꯉꯥꯏꯇ꯭ꯔꯒꯁꯨ ꯑꯩꯅ ꯑꯁꯤ ꯂꯧꯔꯛꯄꯅꯦ꯫ ꯑꯁꯤ ꯑꯗꯨ ꯐꯩꯌꯦ, ꯄꯄꯌꯥꯗꯣ ꯑꯩꯁꯨ ꯌꯥꯝ ꯄꯥꯝꯃꯦ꯫ ꯑꯗꯩ ꯆꯨꯖꯥꯛꯁꯤꯒ ꯑꯩꯈꯣꯏꯅ ꯍꯦꯛ ꯂꯩꯕ ꯅꯪꯒꯤ ꯄꯣꯠ ꯂꯩꯐꯝꯗꯣ꯫ ꯃꯦꯗꯥꯝꯗꯤ ꯂꯥꯛꯇ꯭ꯔꯦ ꯅꯍꯥꯟꯃꯨꯛ ꯍꯥꯏꯔꯛꯄꯅꯦ꯫ ꯑꯩꯅ ꯃꯁꯥ ꯉꯝꯗꯦ ꯍꯥꯏꯕꯗꯩꯗꯤ ꯀꯩꯅꯣ ꯍꯥꯏꯔꯛꯇ꯭ꯔꯦ꯫ ꯆꯨꯖꯥꯛꯁꯤꯅꯦ, ꯑꯗꯨꯒ ꯚꯤꯟꯗꯤ ꯀꯦꯖꯤ ꯃꯈꯥꯏ ꯑꯃ, ꯆꯨꯖꯥꯛꯁꯦ ꯀꯦꯖꯤ 1 ꯍꯦꯜꯂꯦ, ꯁꯤꯁꯨ ꯀꯦꯖꯤ 1 ꯍꯦꯜꯂꯦ, ꯂꯨꯄꯥ 100ꯒꯤ ꯂꯧꯍꯧꯔꯦ꯫ ꯁꯤ ꯂꯨꯄꯥ 40ꯒꯤꯅꯤ, ꯀꯦꯖꯤ ꯃꯈꯥꯏ ꯑꯃ꯫ ꯑꯗꯨꯒ ꯁꯤꯁꯨ 40 ꯀꯦꯖꯤ ꯃꯈꯥꯏ ꯑꯃ, ꯕꯤꯟꯁꯇꯣ ꯌꯥꯎꯍꯧꯋꯦ, ꯐꯖꯕ ꯈꯤꯇꯪ ꯐ꯭ꯔꯦꯁ ꯑꯣꯏꯕ ꯋꯥꯠꯂꯦꯅ ꯂꯩꯔꯛꯇ꯭ꯔꯕ꯫ ꯑꯣ, ꯌꯥꯏ, ꯌꯥꯏ꯫ ꯄꯠꯁꯟꯕꯅ ꯍꯥꯜꯂꯅꯤ ꯏꯟꯖꯥꯡꯁꯦ꯫ ꯍꯣꯏ꯫ ꯁꯤꯅ ꯂꯣꯏꯔ ꯃꯥꯜꯂꯦ꯫ ꯑꯗꯣ ꯄꯣꯠꯁꯦ ꯄꯨꯕꯗ ꯀꯩꯅꯣ, ꯑꯗꯨ ꯉꯥ ꯅꯠꯇ꯭ꯔꯣ? ꯁꯤꯗꯅ ꯉꯥ ꯌꯥꯎꯔꯦ꯫ ꯉꯥꯗꯣ ꯀꯔꯝꯕ ꯂꯧꯔꯛꯑꯦ? ꯉꯥꯗꯣ ꯀꯩꯅꯣꯗꯣ, ꯑꯩꯅ ꯅꯍꯥꯟꯃꯨꯛꯀꯤꯗꯨꯗ? ꯂꯧꯔꯛꯄꯗꯣ꯫ ꯑꯣ, ꯐꯔꯦ, ꯐꯔꯦ꯫ ꯃꯃꯥ ꯂꯧꯊꯣꯛꯀꯦ꯫ ꯃꯁꯝꯁꯦ ꯌꯦꯡꯉꯣ꯫ ꯂꯦꯁꯤꯁꯤꯒꯤ ꯃꯁꯝꯁꯤꯁꯨꯅꯦ ꯄꯨꯔꯥ ꯑꯩꯒꯤ ꯇꯥꯏꯞꯇ ꯃꯅꯥꯡ ꯌꯥꯝ ꯇꯥꯏꯕ꯫ ꯀ꯭ꯂꯤꯞ ꯑꯝꯇꯪꯅꯒ ꯄꯨꯜꯂꯗꯤꯀꯣ ꯉꯥꯏꯍꯥꯛ ꯂꯩꯇꯅ ꯑꯗꯨꯝ ꯀꯩꯅꯣ ꯇꯧꯕꯗꯣ, ꯄꯨꯟꯕ ꯌꯥꯗꯕꯗꯣ, ꯖꯠ ꯖꯠ ꯍꯦꯛꯇ ꯅꯥꯟꯊꯕꯗꯣ ꯑꯣꯏ꯫ ꯑꯃꯁꯦ ꯁꯤꯗ ꯍꯔꯥꯎ ꯂꯣꯏꯔꯦ꯫ ꯔꯦꯟꯀꯣꯠ ꯂꯩꯔꯛꯄꯒꯤ꯫ ꯋꯥ꯫ ꯖꯥꯗꯨꯅꯤ ꯁꯤ ꯊꯧꯔꯛꯏꯁꯦ꯫ ꯂꯣꯏꯔꯦ ꯊꯧꯕꯗꯤ ꯃꯥ ꯁꯤꯗꯩꯗ꯫ ꯑꯦꯛꯁꯄꯥꯔꯠ ꯑꯣꯏꯔꯦ, ꯍꯥꯏꯗꯤ꯫ ꯀꯩꯅꯣꯅꯦ, ꯁꯤꯂꯥ ꯅꯥꯕ ꯐꯔꯛꯄꯒꯤ ꯉꯥ ꯂꯩꯕꯤꯔꯛꯏꯅꯦ꯫ ꯃꯔꯨꯝ ꯃꯆꯨꯁꯤꯕꯨ ꯃꯌꯥꯝ꯫ ꯉꯥ ꯃꯔꯨꯝ ꯃꯆꯨꯁꯦ ꯁꯨꯃꯥꯏꯅ ꯇꯧꯋꯦ, ꯉꯥꯗꯤ ꯀꯩꯅꯣꯅꯦ, ꯐ꯭ꯔꯦꯁ ꯑꯣꯏꯕ ꯉꯥꯅꯦꯕ꯫ ꯑꯗꯨ ꯃꯌꯥꯝ ꯀꯃꯥꯏꯅ ꯇꯧꯔꯤꯅꯣ ꯁꯤꯁꯦ? ꯃꯣꯏ ꯌꯣꯜꯍꯧꯕꯗ ꯁꯨꯃꯥꯏꯅ ꯂꯣꯏ ꯇꯧꯍꯧꯋꯦꯕ꯫ ꯀꯔꯤ ꯉꯥꯅꯣꯝꯒꯤ ꯃꯔꯨꯝꯅꯦꯅ ꯍꯥꯏ꯫ ꯅꯥꯒꯩ ꯌꯦꯔꯨꯝꯅꯦ꯫ ꯈꯪꯗꯦ꯫ ꯅꯥꯒꯩ ꯁꯤ ꯃꯔꯨꯝꯁꯦ ꯀꯩꯅꯣ ꯆꯥꯎꯃꯟꯕ꯭ꯔꯥ? ꯆꯥꯎꯃꯟꯗꯦ꯫ ꯁꯨꯃꯥꯏꯅ ꯌꯥꯔꯦꯀꯣ? ꯃꯥꯏ ꯉꯥꯁꯦ ꯃꯇꯨꯝ ꯄꯤꯛꯍꯟꯁꯤꯔꯥ? ꯅꯍꯥꯟꯒꯤꯗꯣ ꯆꯥꯎꯕꯗꯣ꯫ ꯁꯤ ꯑꯃꯨꯛ ꯀꯛꯊꯠꯂꯨꯔꯥ? ꯀꯛꯊꯠꯂꯣ꯫ ꯑꯗꯨꯁꯨ ꯀꯛꯂꯛꯑꯣ꯫ ꯄꯤꯛ ꯄꯤꯛ ꯆꯥꯁꯦꯀꯣ꯫ ꯑꯩꯈꯣꯏ ꯎꯁꯣꯞꯀꯤ ꯑꯗꯨꯃꯥꯏꯅ꯫ ꯁꯤꯁꯨ ꯑꯣꯏꯕꯨꯗꯤ ꯑꯣꯏ, ꯑꯗꯨꯁꯨ ꯇꯣꯏꯔꯔꯣꯏꯕ ꯍꯣꯔꯦꯟ ꯑꯩꯅ ꯊꯣꯡꯕꯗ꯫ ꯀꯩꯅꯣꯅꯦ, ꯀꯦꯖꯤ 1.5 ꯃꯌꯥꯅꯦ, ꯈꯤꯇꯪ ꯐꯥꯗꯤ ꯐꯥ ꯐꯥꯠꯇꯦ꯫ ꯉꯁꯤꯗꯤ ꯑꯩ ꯉꯥ ꯆꯥꯅꯤꯡꯉꯦꯅ ꯃꯥ ꯉꯥ ꯂꯩꯕ ꯆꯠꯊꯔꯨꯔꯦ꯫ ꯃꯥ ꯍꯥꯏꯕ ꯉꯥ ꯆꯥꯅꯤꯡꯉꯗꯤ ꯄꯩꯁꯥ ꯄꯤꯔꯛꯑꯣꯌꯦ, ꯑꯗꯨꯗ ꯑꯩ ꯉꯥ ꯆꯥꯔꯔꯣꯏ ꯍꯥꯏ꯫ ꯃꯥ ꯅꯨꯡꯉꯥꯏꯇ꯭ꯔ ꯃꯥꯜꯂꯦ꯫ ꯃꯥꯏ ꯄꯩꯁꯥꯗꯒꯤ ꯂꯩꯔꯒ ꯄꯣꯔꯛꯑꯦ꯫ ꯄꯥꯃꯟꯈꯤꯗꯅ ꯁꯤ ꯀꯛꯄ ꯌꯥꯗ꯭ꯔꯦ꯫ ꯕꯛ ꯂꯥꯎꯅ ꯏꯜꯂꯣ, ꯕꯛ ꯂꯥꯎ ꯏꯟꯕꯗꯨꯗ ꯌꯥꯗ꯭ꯔꯤꯅꯦ ꯍꯥꯏꯕ꯫ ꯀꯛꯑꯣ꯫ ꯊꯣꯏꯊꯣꯏꯒꯤ ꯃꯊꯥ ꯎꯏꯅꯕ꯫ ꯁꯤꯗ ꯌꯦꯡꯉꯣ꯫ ꯁꯤꯗ ꯌꯦꯡꯉꯣ꯫ ꯁꯤꯗ ꯌꯦꯡꯉꯣ ꯇꯨ꯫ ꯁꯤ ꯀꯛꯊꯠꯄꯤꯔꯛꯎꯔꯣ? ꯀꯛꯇꯣꯏꯅꯦ꯫ ꯑꯗꯨꯁꯨ ꯀꯩꯅꯣꯅꯦ ꯃꯌꯥꯝ, ꯉꯁꯤꯗꯤ ꯆꯥꯛ ꯊꯣꯡꯕꯁꯦ ꯃꯤꯛꯁ ꯇꯧꯔꯒ ꯆꯥꯛꯇꯤ ꯑꯩꯅ ꯊꯥꯒꯠꯈ꯭ꯔꯦ꯫ ꯏꯟꯖꯥꯡ ꯅꯥꯄꯤꯁꯦ ꯂꯣꯏ ꯁꯦꯝꯗꯣꯛꯄꯤꯔꯅꯤ꯫ ꯑꯗꯨꯒ ꯍꯣꯔꯦꯟ ꯈꯥꯡꯗ ꯍꯥꯞꯆꯤꯟꯕꯒꯤ ꯁꯔꯨꯛꯁꯦ ꯁꯤꯂꯥ ꯇꯧꯍꯜꯂꯒꯦ꯫ ꯀꯩꯒꯤꯅꯣꯗ ꯉꯥ ꯊꯣꯡꯕꯁꯦ ꯑꯩꯅ ꯊꯣꯡꯉꯒꯗꯤ ꯃꯥ ꯑꯃꯨꯛ ꯍꯟꯅ ꯉꯥ ꯆꯥꯒꯦ ꯍꯥꯏꯔꯛꯀꯗꯧ ꯃꯥꯟꯗꯕ꯫ ꯏꯁ, ꯊꯣꯡꯍꯟꯗꯣꯏꯅꯦ ꯑꯩꯅ ꯅꯣꯡꯃꯗꯤ꯫ ꯑꯇꯥꯎꯕ ꯑꯃꯅꯤ ꯈꯥꯛꯀꯅꯤ, ꯑꯗꯨꯒ ꯃꯥꯒꯤ ꯊꯣꯡꯅꯕ ꯀꯛꯑꯣ ꯀꯥ ꯑꯗꯨꯁꯨ꯫ ꯄꯤꯍꯟꯈꯤꯗ꯭ꯔꯥ? ꯁꯤꯗꯤ? ꯄꯤꯛꯍꯜꯂꯣ ꯑꯗꯨꯁꯨ꯫ ꯍꯧꯖꯤꯛꯀꯥꯟ ꯉꯥ ꯆꯥꯛꯀꯁꯦ ꯆꯥꯎ ꯆꯥꯎꯅ ꯀꯛꯄ ꯆꯥꯅꯤꯡꯉꯛꯇ꯭ꯔꯦ꯫ ꯑꯍꯟ ꯑꯣꯏꯁꯜꯂꯛꯑ ꯃꯥꯜꯂꯦ꯫ ꯅꯪ ꯑꯉꯥꯡ ꯑꯗꯨꯝ ꯑꯣꯏꯅꯤꯅ ꯍꯥꯏꯈꯤꯗꯥꯏꯅꯦ? ꯑꯗꯣ ꯃꯌꯥꯝ ꯀꯩꯅꯣꯅꯦ, ꯃꯌꯥꯝ ꯑꯩꯈꯣꯏꯒꯤ ꯚꯤꯗꯤꯑꯣ ꯌꯦꯡꯕꯤꯔꯤꯕ ꯃꯌꯥꯝꯁꯦ ꯁꯤꯂꯥꯅ ꯈꯤꯇꯪ ꯋꯥꯔꯧꯕꯅꯤꯀꯣ꯫ ꯀꯩꯒꯤ? ꯀꯩꯒꯤꯅꯣꯗ ꯃꯥꯁꯦ ꯍꯟꯗꯛ ꯅꯥꯔꯤꯉꯩ ꯃꯅꯨꯡꯁꯦ ꯆꯥꯛ ꯊꯣꯡꯗꯅ ꯂꯩꯕꯗꯣ, ꯑꯗ ꯃꯥꯁꯦ ꯌꯥꯝ ꯍꯔꯥꯎꯋꯦꯕ ꯆꯥꯛ ꯊꯣꯡꯗ꯭ꯔꯦꯅ꯫ ꯑꯗ ꯃꯌꯥꯝꯅ ꯍꯥꯏꯗꯤ ꯅꯥꯕ ꯐꯔꯣ, ꯅꯥꯕ ꯐꯔꯣ, ꯀꯨꯏꯅ ꯅꯥꯕ ꯌꯥꯗꯦꯅ ꯃꯌꯥꯝ ꯕꯣꯔ ꯄꯤꯔꯛꯏꯗꯅ꯫ ꯑꯗꯩꯗ ꯂꯥꯏꯅ ꯃꯌꯥꯝꯅ ꯊꯃꯣꯏ ꯁꯦꯡꯅ ꯅꯨꯡꯁꯤꯅ ꯄꯤꯔꯛꯄꯅꯤꯅ ꯃꯥꯁꯦ ꯅꯥꯕ ꯐꯔꯛꯑꯦꯕꯀꯣ꯫ ꯐꯔꯛꯑꯦꯕ꯫ ꯑꯗꯩꯗ ꯅꯥꯕ ꯐꯔꯛꯄꯁꯤꯗ ꯃꯥꯁꯦ ꯃꯊ꯭ꯋꯥꯏ ꯅꯨꯡꯉꯥꯏꯇ꯭ꯔꯦꯕ, ꯆꯥꯛ ꯑꯃꯨꯛ ꯊꯣꯡꯒꯅꯤꯅ꯫ ꯏꯁ꯫ ꯑꯗꯨꯒꯤ ꯋꯥꯔꯧꯔꯤꯅꯦ ꯃꯌꯥꯝꯗ꯫ ꯑꯩꯅ ꯍꯦꯟꯅ ꯇꯜꯂꯦ ꯏꯕꯨꯡꯉꯣ꯫ ꯐꯝꯃꯒ ꯂꯩꯕꯒꯤ ꯍꯦꯕꯤꯠꯁꯦ ꯂꯩꯔꯛꯇꯕꯅꯤꯅ ꯀꯥꯏ ꯋꯥꯔꯤꯗꯣ꯫ ꯍꯥꯏꯗꯤ ꯅꯣꯡ ꯅꯤꯅꯤꯐꯥꯎꯗꯤ ꯐꯔꯝꯃꯦ, ꯑꯗꯩꯗꯤ ꯀꯨꯏꯁꯜꯂꯛꯑꯗꯤ ꯑꯩꯅ ꯍꯦꯟꯅ ꯍꯩꯅꯗꯦ ꯍꯥꯏꯕ꯫ ꯌꯥꯗ꯭ꯔꯦ ꯑꯃꯨꯛ ꯃꯥꯁꯦ ꯈꯔ ꯃꯊꯥ ꯈꯔ ꯇꯧ꯫ ꯀꯩꯅꯣ ꯃꯥꯅ ꯇꯧꯔꯤꯁꯤꯕꯣ? ꯅꯠꯇꯤꯌꯦ꯫ ꯏꯔꯥꯏ ꯂꯥꯏꯅ ꯁꯦꯠ ꯌꯥꯕꯗꯣ꯫ ꯑꯗꯨ ꯑꯗꯨꯝ ꯄꯥꯏꯌꯣ꯫ ꯁꯤꯒꯤꯁꯤꯗꯪ ꯁꯨꯃꯥꯏꯅ ꯄꯥꯏꯔ ꯁꯦꯠꯇꯠꯈꯣ꯫ ꯁꯨꯃꯥꯏꯅ? ꯍꯣ꯫ ꯑꯣ, ꯁꯤꯁꯤꯔꯣ ꯅꯪ ꯍꯣ, ꯍꯣ, ꯍꯣ꯫ ꯑꯗꯨꯗꯤ ꯇꯥꯎꯔ ꯊꯝꯒꯦ꯫ ꯉꯥꯁꯦ ꯂꯣꯏꯅꯃꯛ ꯁꯕꯔꯅꯥ ꯁꯥꯈ꯭ꯔꯦ꯫ ꯁꯤꯗ ꯅꯪꯅ ꯍꯥꯞꯅꯤꯡꯉꯤ ꯄꯣꯠꯇꯣ ꯑꯩꯅ ꯈꯪꯗꯕ꯫ ꯌꯥꯔꯦꯀꯣ? ꯃꯊꯥ ꯌꯥꯎꯔꯤꯌꯦ꯫ ꯌꯥꯎꯔꯤꯌꯦ꯫ ꯃꯊꯥꯈꯩꯗꯣ ꯇꯧ꯫ ꯌꯥꯝꯃꯟꯗ꯭ꯔꯣ ꯑꯗꯨꯗꯤ? ꯌꯥꯝꯃꯟꯗꯦ꯫ ꯍꯌꯦꯡꯒꯤꯁꯨ ꯈꯥꯛꯇꯣꯔꯝꯅꯤ꯫ ꯗꯦꯁꯤꯁꯨꯀꯣ ꯊꯥ ꯅꯠꯇꯦ, ꯉꯥꯁꯦ ꯃꯥ ꯄꯥꯝꯃꯦꯕ꯫ ꯑꯗꯩ ꯌꯦꯟꯅ ꯑꯃꯨꯛ ꯁꯥꯏꯕꯗ ꯑꯗꯨꯝ ꯁꯥꯏ ꯂꯩꯕꯗꯣ꯫ ꯉꯥꯁꯤꯅ ꯍꯥꯎ ꯇꯧꯔꯤꯁꯦ ꯌꯦꯡꯉꯣ꯫ ꯉꯁꯥꯏꯗꯒꯤ ꯔꯦꯟꯀꯣꯠꯁꯤ ꯂꯧꯊꯣꯛ ꯌꯥꯗ꯭ꯔꯦ꯫ ꯀꯀꯥꯅ ꯑꯩ ꯃꯤꯡ ꯁꯤꯂꯥ ꯁꯤꯂꯥ ꯀꯧꯕꯩ ꯃꯥꯅ ꯀꯧꯕꯤ ꯂꯩꯔꯦ꯫ ꯁꯤꯗꯁꯨ ꯑꯃ ꯌꯥꯎꯔꯦ꯫ ꯉꯥ ꯁꯦꯝꯕ ꯆꯠ ꯌꯥꯔꯕꯅꯤꯅ ꯈꯤꯇꯪꯗꯤ ꯑꯦꯛꯁꯄꯥꯔꯠꯇꯤ ꯋꯥꯠꯂꯦ꯫ ꯃꯤꯅ ꯎꯗ꯭ꯔꯗꯤ ꯐꯩ, ꯎꯔꯗꯤ ꯈꯔ ꯃꯁꯤ ꯈꯔ ꯍꯩꯕ ꯋꯥꯠꯂꯦꯅ ꯍꯥꯏꯔꯛꯑꯅꯤ꯫ ꯑꯁꯦꯡꯕ ꯑꯣꯏꯕ ꯀꯥꯏꯗꯕ꯫ ꯑꯗꯣ ꯑꯩꯈꯣꯏ ꯊꯥꯡꯁꯤꯅ ꯏꯅꯤ ꯀꯩꯅꯣ꯫ ꯅꯁꯥꯅ ꯈꯔ ꯍꯩꯇꯦꯁꯨ ꯍꯥꯏꯖꯤꯟꯅꯤꯡꯗꯦ ꯃꯥꯅ ꯇꯧꯔꯤꯁꯦ꯫ ꯑꯩꯒꯤ ꯁꯤꯗꯕꯗꯅꯦ ꯃꯥꯅ ꯈꯜꯂꯤꯁꯦ꯫ ꯑꯩ ꯅꯪꯗꯧꯅ ꯉꯥ ꯁꯦꯝꯃꯒꯗꯤ ꯌꯣꯜꯂꯛꯇꯦꯗꯣ꯫ ꯁꯣꯔꯣꯛ ꯃꯄꯥꯟꯗ ꯅꯪꯗꯤ ꯈꯜꯂ ꯉꯥ ꯁꯦꯝꯃꯛꯇꯥꯏꯅꯦ? ꯍꯥꯏ ꯇꯧꯔꯒ ꯀꯣꯛꯀꯥꯛ ꯀꯣꯛꯀꯥꯛ ꯌꯩꯗꯅ꯫ ꯀꯀꯥ, ꯃꯃꯩꯗꯨ ꯑꯝꯇꯪꯒ ꯍꯥꯞꯆꯤꯟꯁꯦ, ꯑꯗꯨꯒ ꯌꯥꯔꯦ꯫ ꯁꯤꯗꯤ ꯀꯩ ꯁꯦꯝꯗꯣꯏꯕ? ꯀꯛꯊꯠꯂꯣ꯫ ꯃꯃꯥ, ꯑꯩꯈꯣꯏꯒꯤ ꯇꯤꯚꯤ ꯂꯩꯌꯦ꯫ ꯅꯈꯨꯠꯅ ꯚꯛ ꯂꯥꯎ ꯁꯨꯗꯣ꯫ ꯅꯪ ꯄꯨꯔꯥ ꯆꯠꯇ꯭ꯔꯦ꯫ ꯁꯤꯗ ꯂꯩꯔꯦ ꯃꯌꯥꯝ꯫ ꯁꯤꯒꯤ ꯃꯔꯨꯝꯁꯤꯕꯨ ꯃꯌꯥꯝꯗꯤ ꯆꯥꯅꯔꯕ꯭ꯔꯥ? ꯀꯀꯥ ꯑꯩꯈꯣꯏꯅꯤꯁꯦ ꯃꯥꯅꯁꯨ ꯂꯩꯔꯛꯏꯅꯦ, ꯑꯗꯨꯒ ꯃꯥꯅ ꯉꯥꯡꯃꯜꯂꯛꯇꯅꯅꯦ ꯑꯩꯕꯨ ꯍꯦꯛ ꯍꯩꯅꯗꯦ ꯍꯥꯏꯕ꯫ ꯃꯥꯅ ꯂꯩꯔꯛꯏꯅꯦ, ꯃꯥꯅ ꯁꯤꯗꯤ ꯇꯜꯂꯦꯅ ꯂꯩꯔꯛꯇꯕꯁꯨ ꯅꯠꯇꯕ꯫ ꯃꯌꯥꯝ ꯍꯥꯏꯕꯤꯔꯛꯑꯣ, ꯁꯤꯒꯤ ꯉꯥ ꯃꯔꯨꯝꯁꯦ ꯀꯩ ꯉꯥꯒꯤ ꯃꯔꯨꯝꯅꯣ? ꯃꯆꯨ ꯁꯨꯃꯥꯏꯅ ꯇꯧꯔꯤꯁꯦ ꯃꯌꯥꯝ ꯁꯨꯃꯥꯏꯅ ꯆꯥꯔꯕ꯭ꯔꯥ? ꯃꯌꯥꯝ ꯁꯤꯗ ꯃꯔꯣꯏ ꯃꯄꯥꯡ ꯁꯦꯝꯃꯒ ꯊꯝꯕꯤꯔꯦ, ꯃꯥ ꯏꯁꯤꯡ ꯆꯣꯠꯇꯅꯕ ꯍꯥꯏꯅꯀꯣ꯫ ꯑꯗꯣ ꯉꯁꯤꯗꯤ ꯑꯩꯈꯣꯏꯒꯤ ꯄꯨꯖꯥꯔꯤ ꯑꯁꯦꯡꯕꯒꯤ ꯈꯨꯠꯅꯦ꯫ ꯉꯥꯁꯤꯗꯤ ꯑꯩꯅ ꯊꯣꯡꯉꯒꯗꯤ ꯑꯎꯕ ꯃꯌꯥꯝꯗ ꯑꯗꯨꯝ ꯆꯥꯒꯦ ꯍꯥꯏꯔꯛꯀꯅꯤ꯫ ꯑꯩꯈꯣꯏꯗꯗ ꯅꯨꯡꯇꯤꯒꯤ ꯆꯥꯒꯦ ꯂꯥꯛꯑꯗꯤ ꯐꯔꯛ ꯇꯥꯔꯅꯤꯅꯀꯣ꯫ ꯑꯗꯨꯅꯤ ꯁꯤꯂꯥꯅꯁꯨ ꯆꯥꯒꯦꯅ ꯍꯥꯏ ꯂꯩ꯫ ꯑꯩꯅ ꯑꯃꯨꯛꯀ ꯉꯁꯤꯒ ꯊꯣꯡꯉꯨꯔꯗꯤ ꯚꯤꯗꯤꯑꯣ ꯌꯦꯡꯕ ꯀꯥꯡꯕꯨꯁꯨ ꯂꯣꯏ ꯂꯥꯛꯑꯗꯤ ꯑꯩꯗꯤ ꯐꯔꯛ ꯇꯥꯔꯅꯤꯅ ꯊꯣꯡꯗ꯭ꯔꯕꯅꯦ꯫ ꯃꯥ ꯑꯣꯏꯅ ꯊꯣꯡꯍꯜꯂꯒꯦꯅ ꯃꯌꯥꯝ ꯁꯣꯏ ꯂꯥꯛꯇꯥꯔꯦꯅ꯫ ꯑꯗꯣ ꯃꯌꯥꯝ, ꯄꯨꯔꯥ ꯊꯣꯡꯕꯗꯤ ꯎꯠꯂꯛꯑꯔꯣꯏꯒꯦ꯫ ꯀꯩꯒꯤꯅꯣꯗ ꯁꯤ ꯁꯥꯁꯨ ꯌꯥꯝ ꯁꯥꯏ꯫ ꯀꯩꯅꯣ ꯇꯧꯔꯒ, ꯑꯦꯛꯖꯣꯁ ꯉꯥꯛꯇꯪ ꯊꯥꯔꯒ ꯁꯤꯂꯥꯁꯨ ꯍꯧꯖꯤꯛ ꯃꯁꯛ ꯎꯠꯄꯁꯦ ꯃꯥꯅ ꯈꯤꯇꯪ ꯀꯩꯅꯣ ꯇꯧꯋꯦ, ꯃꯌꯥꯝ ꯉꯥꯎꯅꯈꯤꯅꯤ, ꯎꯠꯂꯨꯔꯅꯨ, ꯎꯠꯂꯔꯣꯏꯒꯦ ꯑꯗꯨꯅ꯫ ꯃꯆꯨ ꯍꯥꯞꯇ꯭ꯔꯤ, ꯌꯥꯝ ꯀꯟꯅ ꯉꯧꯔꯤ꯫ ꯐꯖꯔꯦꯍꯦ, ꯐꯖꯗ꯭ꯔꯥ ꯃꯌꯥꯝ? ꯃꯍꯤ ꯍꯥꯞꯆꯜꯂꯗꯧꯅꯤ꯫ ꯁꯦ, ꯉꯁꯤꯒꯤ ꯉꯥꯁꯦ ꯃꯌꯥꯝ ꯍꯥꯎꯗꯧ ꯃꯥꯟꯕ꯭ꯔꯥ ꯌꯦꯡꯉꯨ, ꯃꯁꯛꯁꯦ꯫ ꯎꯁꯣꯞꯀꯤ ꯉꯥ ꯃꯥꯜꯂꯦ꯫ ꯈꯔ ꯃꯐꯣꯟ ꯇꯥꯍꯜꯂꯦ꯫ ꯁꯤꯗ ꯉꯥ ꯂꯩꯔꯦ꯫ ꯌꯥꯝ ꯇꯥꯕ ꯃꯥꯜꯂꯦ꯫ ꯁꯤꯗꯅ ꯊꯣꯏꯊꯣꯏꯒꯤ ꯂꯩꯔꯦ꯫ ꯃꯥꯏꯁꯦ ꯑꯁ, ꯑꯩꯒꯤ ꯈꯟꯕꯗ ꯁꯣꯏꯗꯅ ꯈꯔ ꯌꯥꯝ ꯇꯣꯏꯈꯤꯕ ꯃꯥꯜꯂꯦ꯫ ꯑꯗ ꯃꯥꯅ ꯇꯥꯍꯜꯂꯦ, ꯃꯥꯅ ꯇꯥꯍꯜꯂꯦ꯫ ꯑꯩꯅ ꯊꯣꯏꯒꯤ ꯑꯣꯈꯥꯏꯔꯤꯅꯦ ꯉꯁꯤ꯫ ꯃꯐꯣꯟ ꯇꯥꯕ꯫ ꯁꯤꯗꯩꯅ ꯃꯥ ꯀꯣꯠꯅꯅꯕ ꯑꯁꯪ ꯑꯃꯥꯟ ꯈꯔ ꯂꯩꯔꯦ꯫ ꯑꯩꯈꯣꯏ ꯁꯤꯗ ꯌꯦꯟꯗꯦꯝꯒ ꯀꯔꯤꯒ ꯈꯤꯇꯪ ꯏꯔꯣꯟꯕ ꯑꯣꯏ, ꯀꯩꯅꯣ ꯑꯣꯏ, ꯈꯤꯇꯪ ꯃꯦꯠꯄ ꯑꯣꯏ ꯇꯧꯕ ꯈꯤꯇꯪꯈꯛ ꯌꯦꯟꯗꯦꯝ ꯇꯧꯔꯒ꯫ ꯑꯗꯨꯒ ꯁꯤꯗꯅ ꯊꯕꯤ꯫ ꯁꯤꯅꯦ ꯃꯌꯥꯝ ꯆꯥꯕꯗꯤ ꯎꯠꯂꯔꯣꯏꯒꯦꯀꯣ, ꯁꯥꯒ ꯁꯥꯕꯁꯤꯗꯀꯣ, ꯍꯥꯏꯗꯤ ꯅꯨꯡꯉꯥꯏꯇ꯭ꯔꯦꯕ꯫ ꯑꯗꯨꯗꯨꯅ ꯁꯤꯗꯪ ꯎꯠꯂꯛꯑꯒꯦ꯫ ꯉꯥ ꯑꯃꯨꯛ ꯇꯥꯎꯔꯒꯦ꯫ ꯉꯁꯥꯏ ꯈꯔ ꯈꯥꯛꯍꯧꯕꯗꯣ ꯃꯔꯨꯝꯅ ꯁꯤꯗ ꯂꯩꯔꯦ꯫ ꯁꯤꯗ ꯉꯥ ꯈꯔ ꯑꯃꯨꯛ ꯇꯥꯎꯔꯦ꯫